ꯕꯥꯆꯧꯅ ꯀꯃꯥꯏꯅ ꯇꯧꯕ? Good morning, guys, welcome back to my channel. ꯃꯌꯥꯝ ꯅꯨꯡꯉꯥꯏꯕꯤꯔꯤꯅ ꯈꯜꯂꯤ꯫ ꯒꯥꯔꯤ ꯆꯥꯝꯒꯦ꯫ ꯆꯥ ꯊꯛꯑꯦ, ꯆꯥ ꯊꯛꯄ ꯂꯣꯏꯔꯦ꯫ ꯑꯩꯅ ꯊꯤꯔꯤꯁꯤꯅ ꯑꯩꯈꯣꯏꯒꯤ ꯋꯥꯇꯔ ꯄ꯭ꯔꯦꯁꯔ ꯄꯝꯗꯨꯅꯤ꯫ कहाँ चला गया? ꯃꯈꯥꯗ ꯊꯥꯡꯊꯈ꯭ꯔꯕ ꯖꯥꯠꯂꯣ ꯑꯩꯈꯣꯏ ꯕꯥꯅ? ꯑꯣ, ꯁꯤ ꯂꯩꯔꯦ꯫ ꯒꯥꯔꯤ ꯆꯥꯝꯒꯦ꯫ ꯉꯁꯤꯗꯤ ꯐꯖꯅ ꯆꯥꯝꯒꯦ꯫ ꯃꯅꯨꯡꯁꯨ ꯉꯔꯥꯡꯁꯨ ꯀ꯭ꯋꯥꯀꯩꯊꯦꯜꯗꯒꯤ ꯚꯦꯀ꯭ꯌꯨꯝ ꯀ꯭ꯂꯤꯅꯔ ꯄꯣꯔꯛꯑꯦꯕꯀꯣ, ꯃꯗꯨ ꯇꯧꯔꯒ ꯑꯣꯏꯅ ꯐꯖꯅ ꯆꯥꯝꯃꯒꯦ꯫ ꯑꯗꯨꯅꯤꯗ ꯀꯣ꯫ ꯄꯥꯏꯊꯈꯤꯅꯤ ꯑꯃꯁꯦ꯫ ꯄꯥꯏꯊꯈꯤꯅꯤ꯫ ꯋꯤꯡ ꯂꯥꯎꯅ ꯄꯥꯏꯊꯈ꯭ꯔꯗꯤ꯫ ꯑꯩꯗꯤ ꯁꯥꯏꯀꯜ ꯊꯧꯒꯦ꯫ ꯁꯥꯏꯀꯜ ꯀꯗꯥꯏ ꯊꯧꯒꯦ ꯍꯥꯏꯅꯣ? ꯑꯗꯨꯅ ꯒꯥꯔꯤꯁꯨ ꯂꯥꯛꯇ꯭ꯔꯣꯃꯤꯅ ꯀꯣ, ꯉꯔꯥꯡꯁꯨ ꯁꯤ ꯁꯦꯡꯗꯣꯛꯏꯗꯅ ꯑꯩꯈꯣꯏ ꯕꯕꯥꯅ, ꯀꯣ, ꯑꯩꯈꯣꯏ ꯅꯥꯎꯒ ꯇꯧꯔꯒ ꯕꯕꯥꯅ ꯉꯁꯤꯗꯤ ꯁꯦꯡꯗꯣꯛ ꯂꯩꯔꯝꯃꯦ꯫ ꯑꯩꯅ ꯁꯥꯟꯅꯔꯨꯔꯒ ꯍꯜꯂꯛꯄ ꯀꯥꯟꯗ꯫ ꯑꯗꯨꯅ ꯒꯥꯔꯤ ꯑꯝꯇ ꯆꯥꯝꯈꯤꯒꯦ꯫ ꯒꯥꯔꯤꯁꯦ ꯃꯣꯠꯄꯅꯁꯨ ꯌꯥꯝ ꯊꯤꯅ ꯂꯣꯏꯔꯝꯃꯦ ꯑꯩꯒꯤꯁꯦꯀꯣ꯫ ꯁꯤꯒꯤ ꯅꯣꯖꯜꯁꯤꯅ ꯑꯦꯛꯁꯇ꯭ꯔꯥ ꯅꯣꯖꯜꯅꯦꯕ꯫ ꯑꯩꯈꯣꯏ ꯕꯥꯅ ꯉꯔꯥꯡ ꯂꯩ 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 ꯂꯩꯔꯝꯃꯦ꯫ ꯁꯤꯗꯩ ꯕꯥꯇꯤꯟ ꯇꯧꯔꯒ ꯀꯥꯞꯅꯗꯅ ꯁꯤꯁꯤꯅ ꯑꯥꯗ ꯑꯗꯨꯝ ꯁꯤꯟꯇꯦꯛꯁꯁꯤ ꯑꯗꯨꯝ ꯊꯥꯗꯔꯨꯔꯦꯅ, ꯑꯗꯒꯤ ꯑꯗꯨꯝ ꯁꯤꯗ ꯋꯥꯇꯔ ꯄꯝꯗꯣ ꯊꯝꯃꯒ ꯑꯗꯨꯝ ꯀꯥꯞꯄ ꯌꯥꯅꯕꯒꯤ ꯃꯑꯣꯡꯗꯀꯣ, ꯍꯥꯏꯗꯤ ꯏꯁꯤꯡ ꯍꯣꯟꯅꯗꯕꯒꯤ ꯃꯑꯣꯡꯗ꯫ ꯑꯗ ꯒꯥꯔꯤ ꯑꯃ ꯊꯧꯗꯣꯛꯈꯤꯒꯦ꯫ ꯈꯔ ꯀꯂꯣꯡ ꯊꯥꯡꯉꯦꯗ ꯊꯣꯏꯕꯤꯅ꯫ ꯇꯜꯂꯦꯕ, ꯏꯄꯤ ꯆꯥꯔꯒ ꯈꯔ ꯀꯂꯣꯡ ꯊꯥꯡꯉꯦꯕ꯫ ꯍꯧꯒꯠꯄꯗꯤ ꯅꯪ ꯍꯧꯒꯠꯆꯔꯣꯏ꯫ ꯑꯗꯨꯅ ꯊꯨꯡꯗꯤ ꯊꯨꯡꯗꯧ ꯃꯥꯜꯂꯦꯀꯣ꯫ ꯁꯤꯅꯗꯤ ꯌꯥꯝ ꯊꯤꯅꯗꯤ ꯀꯣꯝꯃꯦꯕꯀꯣ ꯊꯕꯛꯇꯣ꯫ ꯅꯪꯒꯤꯁꯤ ꯃꯤꯇꯔ ꯍꯣꯠꯂꯒ ꯀꯩꯅꯣ ꯇꯧꯔꯤꯅꯤꯀꯣ? ꯃꯥꯅꯦ, ꯌꯥꯅꯤ꯫ ꯌꯥꯅꯤꯌꯦ꯫ ꯑꯃ ꯇꯤꯡꯉꯒ ꯌꯦꯡꯒꯦ꯫ ꯁꯤꯗ ꯀꯩꯅꯣꯝꯃ ꯌꯣꯝꯗ ꯌꯥꯔꯦ꯫ ꯂꯨꯝꯅꯕ ꯄꯣꯠ ꯑꯃ꯫ ꯄ꯭ꯂꯥꯁꯇꯤꯛ ꯇꯧꯔꯒ ꯅꯨꯡ ꯍꯥꯞꯀꯦ꯫ ꯅꯠꯇꯦ, ꯅꯨꯡ ꯍꯥꯞꯇꯗꯤ ꯌꯥꯔꯣꯏꯌꯦ꯫ ꯅꯨꯡ ꯍꯥꯞꯄꯒ ꯂꯨꯞꯊꯍꯟꯗ ꯌꯥꯔꯣꯏꯕ, ꯇꯥꯎꯈꯠꯂꯛꯀꯅꯦꯕ ꯏꯇꯥꯎ꯫ ꯏꯁꯤꯡ ꯀꯥꯞꯊꯣꯛꯄ ꯂꯣꯏꯔꯦ꯫ ꯑꯗꯨꯅ ꯁꯝꯄꯨ ꯑꯃꯨꯛ ꯀꯥꯞꯄꯅꯤ꯫ ꯑꯗꯨꯅ ꯅꯍꯥꯟ ꯈꯪꯗꯕ ꯃꯤ ꯌꯥꯎꯔꯒꯁꯨ ꯉꯁꯤꯒꯤꯗꯤ ꯃꯥꯒꯤ ꯁꯨꯃꯥꯏꯅ ꯁꯝꯄꯨ ꯀꯥꯞꯅꯕ ꯑꯃ ꯌꯥꯎꯔꯦꯕꯀꯣ꯫ ꯁꯤꯁꯤꯅ ꯌꯥꯝ ꯅꯨꯡꯉꯥꯏꯕ ꯍꯥꯏꯇꯥꯔꯦ꯫ ꯁꯤꯗ ꯍꯥꯞꯆꯤꯜꯂꯅꯤ ꯍꯣꯔꯦꯟ ꯁꯝꯄꯨ꯫ ꯆꯣꯠꯍꯜꯂꯣꯅ ꯃꯅꯨꯡꯁꯦ, ꯑꯩ ꯍꯣꯔꯦꯟ ꯄꯣꯂꯤꯁ ꯆꯥꯗ꯭ꯔꯣꯕꯅꯦ꯫ ꯕꯣꯗꯤ ꯀꯥꯞꯄꯨ, ꯕꯣꯗꯤꯗ ꯀꯥꯞꯄꯨ, ꯕꯣꯗꯤꯗ꯫ ꯐꯣꯇꯣꯒ ꯁꯣꯝ ꯊꯝꯃꯁꯦ꯫ ꯑꯗꯨꯒ ꯀꯣꯟꯅ ꯀꯩꯅꯣꯗ ꯂꯧꯊꯣꯛꯑꯁꯦ꯫ ꯐꯨꯠꯃꯦꯠ, ꯀꯣꯟꯅ ꯐꯨꯠꯃꯦꯠ ꯂꯧꯊꯣꯛꯑꯁꯦ꯫ ꯀꯣꯟꯅ ꯐꯨꯠꯃꯦꯠ ꯂꯧꯊꯣꯛꯁꯦꯕ, ꯁꯣꯝ ꯊꯧꯗꯣꯛꯑꯀꯥꯟꯗ꯫ ꯌꯥꯔꯦ? ꯂꯣꯏꯔꯦ ꯑꯩꯒꯤ ꯒꯥꯔꯤ ꯆꯥꯝꯕ꯫ ꯃꯅꯨꯡꯗꯤ ꯀꯣꯟꯅ ꯚꯦꯀ꯭ꯌꯨꯝꯗꯤ ꯍꯣꯔꯦꯟ ꯀꯣꯟꯅ ꯗ꯭ꯔꯥꯏ ꯇꯧꯔꯀꯥꯟꯗ ꯑꯣꯏꯅ ꯇꯧꯔꯒꯦ꯫ ꯁꯤꯃꯨꯛ ꯀꯌꯥꯅꯣ? ꯌꯥꯔꯦ, ꯀꯣꯟꯅꯒꯤ꯫ ꯁꯤ ꯂꯥꯛꯑꯣ, ꯁꯤꯗ꯫ ꯑꯣ, ꯁꯣꯝꯗ ꯈꯔ ꯅꯞꯁꯤꯜꯂꯛꯑꯣ꯫ ꯃꯅꯤꯡ ꯍꯜꯂꯨꯔꯣ꯫ ꯍꯩꯃꯥ, ꯁꯣꯝꯗ ꯂꯥꯛꯑꯣ꯫ ꯌꯥꯔꯦ, ꯌꯥꯔꯦ꯫ ꯈꯔ ꯊꯥꯗꯒꯦꯔꯥ ꯃꯅꯤꯡꯗ? ꯌꯥꯔꯦ, ꯌꯥꯔꯦ꯫ ꯌꯥꯔꯦ꯫ ꯆꯥꯕꯤ ꯊꯛꯄꯤ ꯇꯧꯗ꯭ꯔꯕꯣ? ꯇꯧꯗ꯭ꯔꯦ꯫ ꯀꯣꯟꯅ ꯍꯣꯔꯦꯟ ꯀꯥꯞꯄ ꯀꯥꯟꯗ ꯅꯩꯔꯁꯤꯔꯥ? ꯑꯗꯨꯅ ꯐꯔꯦ꯫ ꯅꯠꯇꯤꯌꯦ, ꯌꯥꯔꯣꯏꯌꯦ꯫ ꯁꯝꯄꯨ ꯌꯥꯎꯗ꯭ꯔꯦ꯫ ꯁꯝꯄꯨ ꯂꯨꯄꯥ 10ꯒꯤ ꯑꯅꯤ, ꯅꯠꯇꯦ, ꯑꯅꯤ ꯈꯤꯇ ꯂꯩꯔꯣ꯫ ꯒꯥꯔꯤ ꯆꯥꯝꯕ ꯅꯨꯡ ꯂꯣꯏꯔꯦ꯫ ꯃꯅꯨꯡ ꯗꯥꯁꯕꯣꯔꯗ ꯅꯨꯡꯁꯨ ꯂꯣꯏꯅꯃꯛ ꯇꯛꯊꯣꯛꯑꯦꯕꯀꯣ꯫ ꯃꯣꯠꯄꯒꯤ ꯆꯥꯡꯕꯨ ꯑꯗꯨꯛꯀꯤ ꯃꯇꯤꯛ ꯃꯣꯠꯂꯝꯃꯦꯀꯣ꯫ ꯑꯩꯅꯁꯨ ꯀꯨꯏꯅꯁꯨ ꯇꯩꯊꯣꯛ ꯆꯥꯝꯊꯣꯛꯇꯅ ꯇꯧꯔꯨꯗ꯭ꯔꯕꯅꯤꯅ꯫ ꯑꯗꯣ ꯍꯧꯖꯤꯛ ꯄꯨꯡ 11 ꯇꯥꯁꯟꯈ꯭ꯔꯦ꯫ ꯆꯥꯛ ꯏꯁꯤꯡ ꯆꯥꯊꯣꯛꯑꯒꯦ꯫ ꯎꯇꯤ ꯊꯣꯡꯍꯧꯕꯅꯦ, ꯕꯣꯔꯥꯒ ꯇꯧꯔꯒ ꯆꯥꯁꯦꯅ ꯍꯥꯏꯕꯅꯦꯕꯀꯣ꯫ ꯏꯆꯥꯅ! ꯑꯕꯨꯡꯉꯣ ꯂꯥꯛꯑꯣ꯫ ꯃꯩ ꯑꯃꯨꯛ ꯃꯨꯠꯂꯨꯏ ꯍꯥꯏꯅꯦ, ꯏꯆꯥꯅꯨꯄꯥ ꯍꯥꯏꯕꯗ꯫ ꯑꯗꯨꯅ ꯕꯣꯔꯥꯒ ꯎꯇꯤꯒ ꯆꯥꯕ ꯍꯥꯎꯕꯅꯦ꯫ ꯑꯗꯨꯅ ꯆꯥꯛ ꯆꯥꯔꯒꯦ꯫ ꯎꯇꯤꯁꯦ ꯍꯥꯎꯅꯤ ꯏꯕꯨꯡꯉꯣ꯫ ꯇꯣ, ꯃꯣꯔꯣꯛ ꯈꯔ ꯊꯥꯔꯤ ꯊꯥꯔꯤ ꯇꯧꯔꯒ꯫ ꯂꯥꯛꯑꯣ꯫ ꯕꯣꯔꯥ ꯂꯣꯏꯔꯕꯣ? ꯍꯥꯎꯇ꯭ꯔꯣ ꯎꯇꯤꯗꯣ? ꯍꯥ? ꯍꯥꯎꯕꯅꯤ ꯎꯇꯤꯗꯣ꯫ ꯑꯗꯨꯅ ꯎꯇꯤꯅꯦ, ꯐ꯭ꯔꯦꯟꯆ ꯐ꯭ꯔꯥꯏꯅꯦ, ꯕꯣꯔꯥꯅꯦ꯫ ꯀꯣ, ꯌꯥꯝꯃꯦ꯫ ꯉꯁꯥꯏ ꯋꯥꯔꯨꯕꯒ ꯒꯥꯔꯤ ꯆꯥꯝꯃꯨꯕꯒꯤ ꯎꯇꯤꯒ ꯆꯥꯁꯜꯂꯦ꯫ ꯁꯤ ꯇꯞꯇꯥꯏ ꯆꯥꯁꯜꯂꯒ ꯁꯦꯠꯊꯕ ꯌꯥꯔꯦ꯫ ꯅꯨꯡꯊꯤꯟꯒꯤ ꯄꯋꯥꯔ ꯅꯦꯞ ꯂꯧ ꯌꯥꯔꯦ꯫ ꯄꯥꯏꯕꯨꯡꯁꯨ ꯏꯪꯕ ꯇꯧꯕꯤꯔꯕ? ꯏꯪꯉꯦ ꯍꯥꯏꯔꯣ? ꯊꯛꯅꯕꯗꯣ? ꯁꯤꯅ ꯐ꯭ꯔꯦꯟꯆ ꯐ꯭ꯔꯥꯏ꯫ ꯀꯔꯤ ꯈꯨꯅꯣꯛꯅꯣꯕ? ꯍꯥꯎꯕꯗꯨꯒꯤ꯫ ꯍꯥ? ꯃꯉꯥꯡꯒꯤ ꯈꯨꯅꯣꯛꯅꯦ꯫ ꯍꯧꯖꯤꯛꯀꯤꯗꯣ ꯃꯉꯥꯡꯒꯤ ꯈꯨꯅꯣꯛꯅꯤ ꯏꯕꯨꯡꯉꯣ꯫ ꯀꯥꯏꯗ ꯐꯝꯒꯦ ꯍꯥꯏꯕꯅꯣ? ꯍꯥꯎꯕꯗꯨꯕꯣ? ꯅꯣꯏ ꯕꯥꯒꯤ ꯒꯥꯔꯤ ꯂꯥꯛꯇꯣꯔꯦ, ꯅꯪ ꯀꯥꯏ ꯆꯠꯇꯣꯏꯅꯣ ꯑꯗꯨꯒ? ꯑꯩ ꯃꯤꯡ ꯀꯧꯋꯦ ꯑꯝꯇ ꯍꯥꯏꯌꯨꯅꯦ꯫ ꯀꯤꯌꯥ ꯁꯣꯅꯦꯠ꯫ ꯀꯩꯕ? ꯀꯤꯌꯥ ꯁꯣꯅꯦꯠ ꯀꯥꯏ ꯍꯥꯏꯁꯦ? ꯇꯥꯃꯣꯅ ꯐꯥꯒꯤ ꯇꯧꯏꯅꯦ, ꯌꯥꯔꯦ꯫ ꯑꯁ, ꯉꯁꯥꯏ ꯉꯥꯡꯉꯤ ꯁꯤꯗꯤ꯫ ꯍꯤꯗꯥꯛ ꯀꯥꯞꯇ ꯌꯥꯔꯣꯏꯅꯦ, ꯃꯔꯩꯁꯦ ꯅꯥꯔꯦꯅꯦ꯫ ꯑꯗ ꯃꯔꯩ ꯅꯥꯔꯦꯕ ꯃꯥꯒꯤ ꯊꯣꯏꯕꯤꯒꯤ꯫ ꯇꯥꯃꯣꯒꯤ ꯃꯔꯩ ꯀꯩꯝ ꯇꯧꯗꯦꯗ꯫ ꯑꯗꯨꯅ ꯃꯩ ꯃꯨꯠꯈ꯭ꯔꯦ꯫ ꯃꯩ ꯃꯨꯠꯈ꯭ꯔꯕꯅꯤꯅ ꯀꯩꯗꯧꯔꯦ? ꯃꯊꯛꯇ ꯀꯥꯈꯠꯂꯒ ꯍꯪꯆꯤꯠ ꯂꯥꯡꯉꯤꯗꯨꯅꯤ꯫ 3 ꯁ꯭ꯋꯥꯏꯗ ꯃꯩ ꯃꯨꯠꯈꯤꯕꯗꯨꯅ ꯍꯧꯖꯤꯛ ꯄꯨꯡ 4, 4 ꯃꯤꯅꯤꯠ 5, 4 ꯃꯤꯅꯤꯠ 10 ꯆꯠꯁꯜꯂꯛꯑꯦꯀꯣ꯫ ꯑꯕꯨꯡꯉꯣ, ꯂꯪꯅꯒꯅꯨ ꯗꯥꯅ꯫ ꯀꯅꯥ ꯎꯒꯦ ꯌꯦꯡꯉꯣ ꯊꯣꯏꯕꯤ, ꯃꯈꯥꯗ꯫ ꯀꯅꯥ ꯎꯏ? ꯅꯪ ꯎꯕ꯭ꯔꯥ? ꯀꯅꯥ ꯎꯒꯦ? ꯅꯪ ꯎꯗ꯭ꯔꯣ? ꯑꯁ, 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 ꯑꯁ꯫ ꯑꯦꯛꯇꯤꯡꯗꯤꯕꯣ, ꯏꯕꯦꯝꯃ꯫ ꯅꯪ ꯍꯣꯔꯦꯟ ꯂꯣꯛ ꯈꯨꯔꯣꯏꯗ꯭ꯔꯣ ꯅꯪꯕꯣ? ꯕꯔꯞ ꯆꯥꯏꯗꯨꯕꯣ? ꯍꯥ? ꯅꯤꯡꯊꯝꯊꯥ ꯆꯪꯉꯛꯄꯁꯤꯗ ꯃꯗꯨ ꯆꯥꯏ ꯅꯪ ꯈꯔꯒ ꯅꯥꯒꯜꯂꯦ ꯅꯪ꯫ ꯀꯥꯂꯦꯟꯗꯕꯨꯛꯇ, ꯍꯥ? ꯅꯥꯔꯣꯏꯀꯣ? ꯀꯥꯂꯦꯟꯗꯕꯨꯛꯇ ꯑꯌꯤꯡꯕ ꯊꯛꯄꯗ ꯅꯪ ꯂꯣꯛ ꯈꯔ ꯈꯨꯕ ꯅꯪꯅ꯫ ꯑꯩꯈꯣꯏ ꯆꯥꯎꯔꯣꯏ, ꯅꯥꯔꯔꯣꯏꯍꯦ꯫ ꯆꯥꯎꯔꯣꯏ, ꯅꯥꯔꯔꯣꯏꯍꯦ꯫ ꯁꯤꯗ ꯐꯝꯃꯨ ꯂꯥꯎ, ꯁꯤꯗ ꯐꯝꯃꯨ ꯂꯥꯎ꯫ ꯁꯤꯗ ꯐꯝꯒꯦꯔꯥ? ꯆꯪꯗꯤ, ꯑꯩ ꯂꯩ꯫ ꯂꯥ, ꯂꯥ, ꯂꯥ꯫ ꯈꯔ ꯍꯟꯗꯣ꯫ ꯌꯥꯔꯦ ꯑꯗꯨꯗ꯫ ꯕꯥꯆꯧꯅ ꯀꯃꯥꯏꯅ ꯇꯧꯕ? ꯑꯩꯅ ꯄꯤꯁꯨꯝ ꯁꯨꯛꯄꯒꯤꯅꯤ ꯃꯥꯅ ꯑꯦꯛꯇꯤꯡ ꯇꯧꯔꯤꯁꯦ꯫ ꯅꯪ ꯅꯣꯡꯉꯥꯟꯕꯗꯩ ꯅꯨꯃꯤꯠ ꯇꯥꯕꯨ ꯀꯃꯥꯏꯅ ꯇꯧꯔ ꯂꯩꯕ ꯕꯥꯆꯧꯅ? ꯕꯥꯆꯧꯁꯦ ꯀꯃꯥꯏꯅ ꯇꯧ ꯂꯩꯌꯦꯕ? ꯀꯣ, ꯅꯪ, ꯇꯣ, ꯕꯥꯆꯧꯅ ꯍꯥꯏꯗ꯭ꯔꯥ? ꯇꯥꯒꯅꯤꯅ꯫ ꯇꯥꯃꯣ ꯈꯔ ꯄꯤꯖꯧ꯫ ꯑꯕꯨꯡꯉꯣ ꯈꯔ ꯄꯤꯖꯔꯣ꯫ ꯑꯗꯨ ꯄꯤꯖꯔꯣ꯫ ꯆꯥ, ꯆꯥ, ꯆꯥ꯫ ꯆꯥ, ꯆꯥ꯫ ꯇꯣ, ꯕꯥꯆꯧꯅ ꯍꯥꯏꯗ꯭ꯔꯥ? ꯆꯤꯛꯀꯅꯨ, ꯇꯥꯒꯅꯤ ꯍꯥꯏꯗ꯭ꯔꯥ? ꯑꯗꯨꯃꯥꯏꯅ ꯆꯨꯞꯄꯨꯀꯣ, ꯑꯗꯨꯃꯥꯏꯅꯀꯣ꯫ ꯑꯗꯨꯃꯥꯏꯅ ꯆꯨꯞꯄꯣ꯫ ꯁꯤꯗꯤ ꯍꯨꯟꯖꯦ ꯈꯔꯁꯤꯀꯣ꯫ ꯐꯝꯃꯨ ꯂꯥꯎ ꯁꯤꯗ꯫ ꯁꯤꯗ ꯐꯝꯃꯨ ꯂꯥꯎ, ꯁꯤꯗ ꯐꯝꯃꯨ ꯂꯥꯎ꯫ ꯁꯤꯗ ꯐꯝꯃꯨ ꯂꯥꯎꯑꯣ꯫ ꯅꯈꯨꯠꯇꯣ ꯑꯣꯔ ꯇꯥꯔꯦꯅꯦ꯫ ꯆꯥꯎ, ꯆꯥꯎ꯫ ꯑꯃꯨꯛ ꯇꯥꯈ꯭ꯔꯗꯤ ꯀꯞꯄ ꯌꯥꯗꯦꯀꯣ꯫ ꯆꯥꯎ꯫